ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯊꯣꯏꯒꯤ ꯊꯋꯥꯏ ꯍꯥꯏꯔꯤꯕ ꯋꯥꯔꯤ ꯑꯗꯨꯒꯤ ꯃꯉꯥꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ, ꯊꯣꯏꯒꯤ ꯊꯋꯥꯏꯅ ꯍꯧꯈ꯭ꯔꯕ ꯃꯥꯒꯤ ꯄꯨꯟꯁꯤ ꯋꯥꯔꯤ ꯂꯤꯕ ꯑꯃꯗꯤ ꯃꯍꯥꯛꯅ ꯁꯤꯈꯤꯕꯒꯤ ꯋꯥꯔꯤ ꯑꯗꯨ ꯃꯌꯥꯝꯗ ꯂꯤꯈꯤꯕ ꯑꯃꯗꯤ ꯃꯥꯒꯤ ꯃꯇꯦꯡ ꯄꯥꯡꯕꯤꯌꯨ ꯍꯥꯏꯈꯤꯕ ꯑꯃꯗꯤ ꯃꯥꯕꯨ ꯍꯥꯠꯂꯤꯕ ꯒꯨꯅꯥꯅꯣꯍꯣꯏꯒꯤ ꯀꯥꯡꯕꯨꯕꯨ ꯄꯤꯌꯨ ꯍꯥꯏꯔꯝꯂꯒ ꯃꯥꯡꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯆꯠꯊꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯊꯣꯏꯒꯤ ꯌꯨꯝꯗꯅꯤ꯫ ꯊꯣꯏꯒꯤ ꯃꯃꯥ ꯃꯦꯝꯃꯅ ꯃꯆꯥꯅꯨꯄꯥ ꯊꯣꯏꯕꯗ, "ꯏꯕꯨꯡꯉꯣ, ꯅꯪꯕꯨ ꯀꯣꯂꯦꯖ ꯆꯠꯄꯒꯤ ꯂꯣꯏꯁꯤꯜꯂꯕ꯭ꯔꯣ?" ꯃꯗꯨꯗ ꯊꯣꯏꯕꯅ, "ꯍꯣꯏ ꯏꯃꯥ, ꯑꯩ ꯂꯣꯏꯁꯤꯜꯂꯕꯅꯦ꯫ ꯏꯃꯥꯁꯨ ꯆꯥꯛ ꯊꯤꯗꯣꯛꯄꯤꯔꯣ, ꯑꯩ ꯆꯥꯊꯣꯛꯑꯒꯦ ꯏꯃꯥ꯫" ꯃꯗꯨꯗ ꯃꯃꯥ ꯃꯦꯝꯃꯅ, "ꯍꯣꯏ, ꯍꯣꯏ, ꯊꯤꯔꯝꯂꯒꯦ ꯂꯥꯛꯑꯣꯀꯣ꯫" "ꯍꯣꯏ ꯏꯃꯥ, ꯑꯩ ꯂꯥꯛꯑꯒꯦ꯫" ꯑꯁꯤ ꯍꯥꯏꯔꯒ ꯊꯣꯏꯕꯗꯨ ꯆꯥꯛꯈꯨꯝꯗ ꯆꯪꯂꯛꯏ꯫ ꯑꯗꯨꯒ ꯃꯃꯥꯗ, "ꯊꯤꯔꯕꯣ ꯏꯃꯥ?" "ꯍꯣꯏ, ꯍꯣꯏ, ꯂꯣꯏꯔꯦ, ꯂꯣꯏꯔꯦ, ꯊꯤꯔꯦ, ꯂꯥꯛꯑꯣꯅꯦ꯫" ꯃꯁꯤꯗꯒꯤ ꯊꯣꯏꯕꯗꯨ ꯆꯥꯛ ꯆꯥꯔꯕ ꯃꯇꯨꯡ ꯆꯥꯕ ꯂꯣꯏꯔꯒ, "ꯏꯃꯥ, ꯑꯩ ꯆꯠꯂꯨꯈꯤꯒꯦ" ꯍꯥꯏꯔꯝꯂꯒ ꯊꯣꯔꯛꯏ꯫ ꯃꯗꯨꯗ ꯃꯃꯥꯅ, "ꯍꯥꯏ, ꯉꯥꯏꯈꯣꯅꯦ ꯅꯪꯕꯣ꯫" ꯃꯁꯤ ꯍꯥꯏꯔꯒ ꯃꯆꯥꯅꯨꯄꯥꯒꯤ ꯈꯨꯗꯥꯡꯗ ꯌꯥꯅ ꯆꯤꯛꯂꯒ ꯃꯅꯝ ꯅꯝꯕꯤꯔꯝꯃꯤ꯫ "ꯌꯥꯔꯦ, ꯌꯥꯔꯦ, ꯆꯠꯂꯣ꯫ ꯍꯥꯏ, ꯒꯥꯔꯤꯒꯗꯨ ꯐꯖꯅ ꯊꯧꯀꯣ꯫" ꯊꯣꯏꯕꯅ, "ꯍꯣꯏ ꯏꯃꯥ꯫" ꯑꯁꯤ ꯍꯥꯏꯗꯨꯅ ꯆꯠꯈꯤ꯫ ꯑꯁꯣꯝꯗꯅ ꯒꯨꯅꯥꯅꯣꯍꯣꯏꯒꯤ ꯀꯥꯡꯕꯨꯗꯨ ꯃꯃꯥꯡ ꯂꯩꯀꯥꯏ ꯌꯧꯔꯛꯇꯨꯅ ꯑꯃꯥꯏꯕ ꯇꯣꯂꯦꯟ ꯈꯣꯡꯕꯒꯤ ꯌꯨꯝꯗ ꯆꯪꯂꯛꯈꯤ꯫ ꯃꯗꯨꯗ ꯇꯣꯅꯤꯅ, "ꯏꯇꯥ, ꯀꯅꯥꯝꯕꯨ ꯂꯩꯕ ꯎꯗꯦꯅꯦ, ꯀꯅꯥꯝ ꯂꯩꯇꯖꯥꯠꯂꯣ?" ꯃꯗꯨꯗ ꯅꯟꯗꯣꯅ ꯑꯃꯨꯛ, "ꯍꯦꯔꯥ, ꯂꯩꯔꯝꯅꯤꯍꯦ, ꯀꯧꯔꯒ ꯌꯦꯡꯉꯨꯗꯅ꯫" ꯃꯗꯨꯗ ꯇꯣꯅꯤꯅ, "ꯍꯣꯏ, ꯑꯩ ꯀꯧꯒꯦꯁꯦ꯫ ꯌꯨꯝꯁꯤꯕꯨ ꯃꯤ ꯂꯩꯕ꯭ꯔꯣ? ꯃꯥꯃ! ꯍꯣ ꯃꯥꯃ! ꯃꯥꯃ ꯂꯩꯕ꯭ꯔꯣ?" ꯇꯨꯂꯦꯟ ꯈꯣꯟꯕꯗꯨ ꯃꯈꯣꯏꯅ ꯀꯧꯔꯤꯕꯗꯨ ꯇꯥꯔꯗꯨꯅ ꯏꯃꯨꯡꯗꯒꯤ, "ꯍꯣ, ꯀꯅꯥꯅꯣ?" ꯍꯥꯏꯅ ꯈꯨꯝꯂꯒ ꯃꯄꯥꯟꯗ ꯊꯣꯔꯛꯂꯤ꯫ ꯑꯗꯨꯒ, "ꯍꯩꯃꯥ, ꯇꯣꯅꯤ, ꯅꯪꯗꯤ ꯀꯩꯗꯧꯔꯦ? ꯑꯩꯗ ꯂꯥꯛꯄꯗꯤ ꯀꯔꯤ ꯍꯥꯏꯒꯦ ꯅꯪꯕꯣ?" ꯃꯗꯨꯗ ꯇꯣꯅꯤꯅ, "ꯃꯥꯃ, ꯑꯩꯈꯣꯏꯁꯤ ꯃꯥꯃꯗ ꯋꯥ ꯑꯃꯇ ꯇꯥꯟꯅꯁꯤꯟꯗꯅ ꯂꯥꯛꯆꯔꯤꯕꯅꯤ ꯃꯥꯃ꯫" ꯃꯗꯨ ꯇꯥꯕꯗ ꯑꯃꯥꯏꯕ ꯇꯣꯂꯦꯟ ꯈꯣꯝꯕꯅ, "ꯇꯥꯟꯅꯔꯒ ꯂꯣꯏꯔꯦꯗꯅ꯫ ꯀꯥꯈꯠꯂꯣ, ꯀꯥꯈꯠꯂꯣ꯫ ꯁꯤꯗ ꯐꯝꯃꯨꯁꯦ꯫ ꯑꯗꯣ ꯀꯔꯤ ꯋꯥꯅꯣꯅꯦ ꯅꯣꯏꯅ ꯇꯥꯟꯅꯁꯦ ꯍꯥꯏꯕꯕꯣ?" ꯃꯇꯥꯡ ꯑꯗꯨꯗ ꯒꯨꯅꯥꯅꯣꯅ, "ꯑꯣꯖꯥ ꯃꯥꯏꯕ, ꯑꯩꯈꯣꯏꯁꯤ ꯁꯨꯃꯥꯏꯅ ꯇꯧꯕꯅꯤ꯫" ꯑꯁꯤ ꯍꯥꯏꯔꯒ ꯊꯣꯛꯈ꯭ꯔꯕ ꯋꯥꯔꯤ ꯄꯨꯝꯅꯃꯛ ꯂꯤꯔꯝꯃꯤ꯫ ꯑꯗꯨꯒ ꯃꯈꯥ ꯇꯥꯅ, "ꯑꯗꯨꯅ ꯑꯣꯖꯥ, ꯊꯋꯥꯏꯗꯨꯅ ꯑꯩꯈꯣꯏꯗ ꯀꯤꯍꯟꯕ ꯍꯧꯔꯦ꯫ ꯑꯗꯨꯅ ꯊꯋꯥꯏꯗꯨꯅ ꯑꯩꯈꯣꯏꯗ ꯁꯣꯛꯄ ꯊꯦꯡꯕ ꯉꯝꯗꯅꯕ ꯖꯟꯇꯔ ꯀꯩꯅꯣ ꯑꯃ ꯁꯦꯝꯕꯤꯔꯒ ꯑꯣꯖꯥꯅ ꯑꯩꯈꯣꯏꯗ ꯁꯤꯕꯤꯗꯕ ꯌꯥꯗ꯭ꯔꯦ, ꯑꯩꯈꯣꯏ ꯃꯔꯤꯒꯤ꯫" ꯃꯇꯝ ꯑꯗꯨꯗ ꯑꯃꯥꯏꯕ ꯇꯣꯂꯦꯟ ꯈꯣꯝꯕꯁꯨ ꯋꯥꯔꯤ ꯑꯗꯨ ꯇꯥꯕꯗ ꯌꯥꯝꯅ ꯁꯥꯎꯔꯝꯃꯤ, ꯑꯗꯨꯕꯨ ꯑꯁꯥꯎꯕꯗꯨ ꯎꯠꯊꯣꯛꯇꯦ꯫ ꯑꯃꯥꯏꯕ ꯇꯣꯂꯦꯟ ꯈꯣꯝꯕꯅ ꯇꯞꯅ, "ꯍꯣꯏ, ꯍꯣꯏ, ꯁꯦꯝꯒꯦ, ꯁꯦꯝꯒꯦ꯫ ꯑꯗꯣ ꯁꯦꯜꯗꯤ ꯌꯥꯝꯅ ꯆꯪꯒꯅꯤꯕꯨ꯫" ꯃꯗꯨꯗ ꯒꯨꯅꯥꯅꯣꯅ, "ꯑꯣꯖꯥ ꯃꯥꯏꯕ, ꯆꯥꯅꯤꯡꯕ ꯄꯩꯁꯥ ꯆꯪꯒꯁꯅꯨ, ꯑꯩ ꯀꯔꯤꯝꯇ ꯈꯟꯗꯦ꯫ ꯑꯩꯈꯣꯏꯗꯗ ꯁꯣꯛꯍꯟꯗꯕꯤ ꯑꯁꯤ ꯈꯛꯇꯅꯤ ꯑꯩꯈꯣꯏꯅ ꯄꯥꯝꯂꯤꯕ꯫ ꯑꯗꯣ ꯁꯦꯜꯗꯤ ꯀꯌꯥꯃꯨꯛ ꯆꯪꯒꯅꯤ ꯑꯣꯖꯥ?" ꯃꯗꯨꯗ ꯑꯃꯥꯏꯕ ꯇꯣꯂꯦꯟ ꯈꯣꯝꯕꯅ, "ꯁꯦꯜꯁꯦ ꯖꯟꯇ꯭ꯔ ꯑꯃꯃꯝꯒꯤ ꯂꯨꯄꯥ 1000ꯗꯤ ꯂꯧꯔꯒꯦ꯫ ꯅꯈꯣꯏ ꯀꯔꯤ ꯈꯜꯂꯤꯕ?" ꯃꯗꯨꯗ ꯒꯨꯅꯥꯅꯣꯅ, "ꯍꯣꯏ ꯑꯣꯖꯥ ꯃꯥꯏꯕ, ꯑꯩ ꯄꯤꯔꯒꯦ꯫" ꯑꯁꯤ ꯍꯥꯏꯔꯒ ꯁꯦꯜ ꯄꯨꯊꯣꯛꯇꯨꯅ ꯑꯃꯥꯏꯕꯗ ꯄꯤꯔꯝꯃꯤ꯫ ꯃꯗꯨꯗ ꯑꯃꯥꯏꯕ ꯇꯣꯂꯦꯟ ꯈꯣꯝꯕꯅ, "ꯌꯥꯔꯦ, ꯌꯥꯔꯦ꯫ ꯑꯗꯣ ꯑꯩ ꯖꯟꯇ꯭ꯔꯗꯣ ꯏꯃꯨꯡꯗꯒꯤ ꯂꯧꯊꯣꯛꯎꯈꯤꯒꯦ꯫ ꯅꯈꯣꯏ ꯉꯥꯏꯍꯥꯛ ꯉꯥꯏꯔꯝꯃꯨꯀꯣ꯫" ꯃꯗꯨꯗ ꯒꯨꯅꯥꯅꯣꯅ, "ꯍꯣꯏ ꯑꯣꯖꯥ꯫" ꯑꯁꯨꯝꯅ ꯍꯥꯏꯅꯔꯒ ꯑꯃꯥꯏꯕ ꯇꯣꯂꯦꯟ ꯈꯣꯝꯕꯗꯨ ꯏꯃꯨꯡꯗ ꯆꯪꯈꯤ꯫ ꯃꯗꯨꯗ ꯃꯈꯣꯏ ꯃꯃꯥꯟꯅꯕꯁꯤꯡꯗꯨ ꯋꯥꯔꯤ ꯁꯥꯟꯅꯔꯤ꯫ ꯃꯗꯨꯗ ꯒꯨꯅꯥꯅꯣꯅ, "ꯏꯇꯥꯎ ꯃꯌꯥꯝ, ꯁꯤꯗꯒꯤꯗꯤ ꯊꯣꯏꯅ ꯑꯩꯈꯣꯏꯗ ꯀꯔꯤꯁꯨ ꯇꯧꯕ ꯉꯝꯂꯔꯣꯏ꯫ ꯃꯥꯒꯨꯝꯕꯅ ꯑꯩꯈꯣꯏꯗ ꯀꯩꯗꯧ ꯉꯝꯖꯗꯣꯏꯅꯣ?" ꯑꯁꯨꯝꯅ ꯋꯥꯔꯤ ꯁꯥꯟꯅꯔꯤꯉꯩ ꯑꯃꯥꯏꯕꯗꯣ ꯊꯣꯔꯛꯂꯦ꯫ ꯑꯃꯥꯏꯕ ꯇꯣꯂꯦꯟ ꯈꯣꯝꯕꯅ, "ꯁꯦ, ꯁꯦ, ꯑꯩꯅ ꯂꯥꯏꯔꯣꯟꯒ ꯂꯣꯏꯅ ꯁꯣꯜꯂꯛꯂꯕꯅꯤꯀꯣ꯫ ꯁꯦ, ꯁꯦ, ꯁꯤꯖꯤꯜꯂꯨ꯫" ꯑꯁꯤ ꯍꯥꯏꯔꯒ ꯖꯟꯇ꯭ꯔ ꯑꯗꯣ ꯃꯈꯣꯏ ꯃꯔꯤꯗ ꯄꯤꯔꯝꯃꯤ꯫ ꯃꯗꯨꯗ ꯅꯟꯗꯣꯅ, "ꯌꯥꯝ ꯅꯨꯡꯉꯥꯏꯖꯔꯦ ꯑꯣꯖꯥ꯫ ꯑꯣꯖꯥ ꯃꯥꯏꯕꯅ ꯑꯩꯈꯣꯏꯒꯤ ꯃꯇꯦꯡ ꯄꯥꯡꯕꯤꯕꯁꯦ ꯄꯨꯟꯁꯤꯒꯤ ꯀꯥꯎꯖꯔꯣꯏ꯫" ꯃꯗꯨꯗ ꯒꯨꯅꯥꯅꯣꯅꯁꯨ, "ꯑꯗꯨꯗꯤ ꯑꯣꯖꯥ, ꯑꯩꯈꯣꯏ ꯑꯃꯨꯛ ꯆꯠꯂꯨꯈꯤꯒꯦ꯫" "ꯍꯩ, ꯆꯠꯁꯤꯜꯂꯛꯑꯣ꯫" ꯃꯗꯨꯗ ꯑꯃꯥꯏꯕ ꯇꯣꯂꯦꯟ ꯈꯣꯝꯕꯅ, "ꯍꯣꯏ, ꯍꯣꯏ, ꯑꯩ ꯁꯨꯝ ꯂꯩꯍꯧꯔꯒꯦꯀꯣ꯫" ꯑꯁꯤ ꯍꯥꯏꯔꯒ ꯑꯃꯥꯏꯕ ꯇꯣꯂꯦꯟ ꯈꯣꯝꯕꯗꯣ ꯂꯩꯍꯧꯔꯦ꯫ ꯒꯨꯅꯥꯅꯣ ꯍꯣꯏꯗꯣ ꯑꯗꯨꯁꯨ ꯆꯠꯈ꯭ꯔꯦ꯫ ꯃꯗꯨꯗ ꯑꯃꯥꯏꯕ ꯇꯣꯂꯦꯟ ꯈꯣꯝꯕꯅ, "ꯅꯣꯏ ꯅꯨꯡꯉꯥꯏꯔꯅꯤ꯫ ꯊꯣꯏꯒꯤ ꯊꯋꯥꯏꯅ ꯅꯣꯏꯕꯨ ꯊꯦꯡꯕ ꯉꯝꯗꯅꯕ ꯄꯤꯕꯗꯤ ꯂꯥꯏꯔꯗꯅ ꯃꯍꯥꯛꯅ ꯅꯈꯣꯏꯕꯨ ꯍꯦꯟꯅ ꯂꯥꯛꯅꯕ ꯌꯥꯅꯅꯕ ꯁꯦꯝꯂꯤꯕꯅꯤ꯫ ꯑꯄꯪꯕ, ꯅꯈꯣꯏꯅꯗꯤ ꯈꯪꯗ꯭ꯔꯦ꯫" ꯃꯁꯤ ꯍꯥꯏꯔꯒ ꯏꯃꯨꯡꯗ ꯆꯪꯈꯤ꯫ ꯑꯁꯨꯝꯅ ꯑꯃꯥꯏꯕ ꯇꯣꯂꯦꯟ ꯈꯣꯝꯕꯅ ꯂꯥꯏꯔꯣꯟ ꯑꯗꯣ ꯁꯌꯥꯅꯅ ꯁꯣꯜꯂꯒ ꯖꯟꯇ꯭ꯔ ꯑꯗꯨ ꯒꯨꯅꯥꯅꯨꯍꯣꯏꯗ ꯄꯤꯁꯤꯟꯈꯤ꯫ ꯅꯨꯡꯊꯤꯜꯒꯤ ꯃꯇꯝꯅꯤ꯫ ꯊꯥꯅꯤꯜꯗꯨ ꯊꯧꯕꯨꯍꯣꯏꯗ ꯂꯥꯛꯂꯤ꯫ ꯊꯥꯅꯤꯜꯅ, "ꯏꯇꯥꯎ, ꯏꯇꯥꯎ ꯊꯧꯕ ꯂꯩꯕ꯭ꯔꯣ? ꯑꯝꯇ ꯊꯣꯛꯂꯛꯑꯣ꯫ ꯑꯩꯅꯦ, ꯑꯩ ꯊꯥꯅꯤꯜꯅꯦ꯫" ꯊꯧꯕꯗꯨ ꯇꯥꯔꯗꯨꯅ, "ꯑꯣ, ꯇꯥꯔꯦ, ꯇꯥꯔꯦ, ꯏꯇꯥꯎ꯫ ꯑꯦ, ꯏꯇꯥꯎ, ꯑꯗꯨꯝ ꯆꯠꯂꯛꯑꯣ ꯌꯥꯗ꯭ꯔꯣ? ꯑꯗꯨꯗ ꯂꯥꯎꯗꯣꯏ ꯁꯔꯨꯛ ꯀꯣꯛ ꯆꯪꯉꯛꯀꯦ ꯍꯥꯏꯗꯦ꯫ ꯆꯠꯂꯥꯛꯑꯣꯁꯦ, ꯐꯝꯃꯨ ꯁꯤꯗ꯫" ꯊꯥꯅꯤꯜꯅ, "ꯍꯣꯏ ꯏꯇꯥꯎ꯫ ꯑꯗꯣ ꯏꯇꯥꯎ, ꯑꯩꯅ ꯂꯥꯛꯏꯁꯦ ꯊꯣꯏꯅ ꯊꯥꯔꯝꯕ ꯅꯨꯃꯤꯠꯇꯤ 9ꯅꯤꯗ ꯉꯥꯏꯔꯦ꯫ ꯒꯨꯅꯥꯅꯨꯍꯣꯏꯒꯤ ꯀꯥꯡꯕꯨꯗꯨꯕꯨ ꯀꯔꯝꯍꯥꯏꯅ ꯊꯤꯗꯣꯏꯅꯣ?" ꯊꯧꯕꯅ, "ꯏꯇꯥꯎ, ꯏꯝꯐꯥꯜꯗ ꯆꯠꯂꯒ ꯍꯦꯛꯇ ꯊꯤꯔꯨꯁꯦ꯫ ꯑꯗꯨꯅ ꯐꯗꯧ ꯃꯥꯜꯂꯦ ꯏꯇꯥꯎ꯫" ꯃꯗꯨꯗ ꯊꯥꯅꯤꯜꯅ, "ꯍꯣꯏ, ꯑꯗꯨꯃꯥꯏꯅ ꯇꯧꯔꯁꯦ꯫ ꯑꯗꯣ ꯕꯥꯔꯨꯟꯗ ꯍꯧꯔꯒ ꯏꯝꯐꯥꯜꯗ ꯃꯣꯏ ꯊꯤꯕ ꯆꯠꯂꯨꯔꯁꯤ ꯏꯇꯥꯎ꯫" ꯊꯧꯕꯅ, "ꯍꯣꯏ ꯏꯇꯥꯎ, ꯕꯥꯔꯨꯟꯁꯨ ꯍꯧꯔꯒ ꯑꯩꯈꯣꯏ ꯄꯨꯟꯅ ꯆꯠꯂꯁꯤ꯫" ꯑꯁꯨꯝꯅ ꯃꯈꯣꯏ ꯄꯨꯟꯅ ꯒꯨꯅꯥꯅꯨꯍꯣꯏ ꯊꯤꯕ ꯏꯝꯐꯥꯜꯗ ꯆꯠꯈꯤ꯫ ꯑꯁꯣꯝꯗꯅ ꯒꯨꯅꯥꯅꯨꯍꯣꯏꯒꯤ ꯀꯥꯡꯕꯨꯗꯨ ꯈꯣꯡꯅꯥꯡꯒꯤ ꯃꯈꯣꯡ ꯑꯃꯗ ꯐꯝꯂꯤ꯫ ꯃꯇꯝ ꯑꯗꯨꯗ ꯅꯟꯗꯣꯅ, "ꯁꯤ ꯂꯥꯎꯁꯦ, ꯁ꯭ꯋꯥꯏꯗ ꯁꯨꯝ ꯐꯝꯂꯁꯦ꯫ ꯄꯣꯠꯇꯨ ꯄꯨꯊꯣꯔꯛꯑꯣ, ꯀꯩꯗꯧꯔꯒꯦ?" ꯃꯗꯨꯗ ꯇꯣꯅꯤꯅ, "ꯄꯨꯊꯣꯔꯛꯀꯦꯍꯦ꯫ ꯁꯦ, ꯁꯦ, ꯁꯤ ꯂꯩꯔꯁꯦ꯫ ꯑꯗꯣ ꯆꯥꯅꯕꯗꯤ ꯀꯩꯝꯇ ꯌꯥꯎꯗꯦ, ꯀꯃꯥꯏꯅ ꯇꯧꯅꯤ?" ꯃꯗꯨꯗ ꯒꯨꯅꯥꯅꯨꯅ, "ꯑꯗꯨꯁꯨ ꯑꯩꯉꯣꯟꯗ ꯂꯩꯌꯨ ꯍꯥꯏ ꯑꯣꯏꯅꯤꯅꯦ ꯅꯣꯏ꯫" ꯇꯣꯅꯤꯅ, "ꯏꯇꯥꯎꯅ ꯈꯔ ꯖꯣꯝ ꯖꯣꯝ ꯁꯠꯂꯦꯅ ꯇꯧꯕꯅꯤꯗ꯫" ꯃꯗꯨꯗ ꯒꯨꯅꯥꯅꯨꯅ, "ꯄꯥꯏꯅꯤ ꯅꯣꯏ꯫ ꯁꯦ, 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 ꯁꯤꯗꯒꯤ ꯂꯩꯔꯛꯑꯣ꯫ ꯆꯠꯂꯣ ꯊꯨꯅ꯫ ꯊꯨꯅ ꯂꯥꯛꯎꯀꯣ꯫" ꯇꯣꯅꯤꯅ, "ꯍꯣꯏ, ꯂꯥꯛꯀꯦ, ꯀꯩꯗꯧꯔꯒꯦ?" ꯑꯁꯤ ꯍꯥꯏꯔꯒ ꯆꯠꯈꯤ꯫ ꯃꯗꯨꯗ ꯒꯨꯅꯥꯅꯨꯅ, "ꯑꯗꯨꯗꯤ ꯉꯥꯏꯍꯥꯛ ꯆꯥꯅꯕꯗꯨ ꯉꯥꯏꯕ ꯑꯣꯏꯅ ꯂꯩꯔꯁꯤꯅꯦꯀꯣ꯫" ꯅꯟꯗꯣꯅ, "ꯍꯣꯏ ꯏꯇꯥꯎ, ꯂꯩꯔꯁꯦ, ꯂꯩꯔꯁꯦ꯫" ꯑꯁꯨꯝꯅ ꯉꯥꯏꯅꯔꯤꯉꯩ ꯑꯁꯣꯝꯗꯅ ꯊꯥꯅꯤꯜꯍꯣꯏꯒꯤ ꯀꯥꯡꯕꯨꯗꯨ ꯏꯝꯐꯥꯜꯗ ꯌꯧꯔꯗꯨꯅ ꯗꯨꯀꯥꯟꯗꯒꯤ ꯏꯁꯤꯡ ꯂꯩꯔꯝꯃꯤ꯫ ꯇꯥꯟꯖꯥ ꯑꯗꯨꯗ ꯕꯥꯔꯨꯟꯅ, "ꯏꯁꯤꯡ ꯑꯝꯇ ꯄꯤꯕꯤꯌꯨꯕ, ꯑꯆꯥꯄꯣꯠ ꯈꯔꯒ ꯌꯥꯎꯕꯤꯔꯛꯑꯣ꯫" ꯃꯗꯨ ꯄꯤꯔꯛꯄ ꯉꯥꯏꯔꯤꯉꯩ ꯃꯈꯣꯏꯒꯤ ꯃꯗꯥꯎ ꯌꯥꯕ ꯑꯃꯅ ꯇꯣꯅꯤꯗꯨ ꯑꯆꯥꯄꯣꯠ ꯂꯩꯕ ꯃꯈꯣꯏꯗ ꯂꯩꯔꯤꯕ ꯗꯨꯀꯥꯟ ꯑꯗꯨꯗ ꯂꯥꯛꯂꯤꯕꯗꯣ ꯊꯥꯅꯤꯜꯅ ꯎꯔꯤ꯫ ꯃꯗꯨꯗ ꯊꯥꯅꯤꯜꯅ, "ꯏꯇꯥꯎ, ꯑꯥꯗꯒꯤꯁꯤꯕꯨ ꯅꯣꯏ ꯂꯩꯀꯥꯏꯒꯤ ꯇꯣꯅꯤ ꯍꯥꯏꯗꯨ ꯅꯠꯇ꯭ꯔꯣ? ꯕꯥꯔꯨꯟꯅ, "ꯀꯗꯥꯏꯅꯣ?" "ꯃꯥꯅꯦ, ꯃꯥꯅꯦ, ꯆꯨꯝꯃꯦ꯫ ꯑꯩꯈꯣꯏꯒꯤ ꯁꯛ ꯎꯔꯗꯤ ꯃꯥ ꯆꯦꯟꯈ꯭ꯔꯅꯤ꯫ ꯃꯥꯛꯁ ꯎꯞꯁꯤꯜꯂꯨ꯫" ꯑꯁꯤ ꯍꯥꯏꯗꯨꯅ ꯃꯈꯣꯏ ꯃꯥꯛꯁ ꯎꯞꯁꯤꯟꯗꯨꯅ ꯁꯛ ꯂꯣꯠꯂꯝꯃꯤ꯫ ꯃꯁꯤꯗꯒꯤ ꯇꯣꯅꯤꯗꯤ ꯃꯈꯣꯏꯅꯤ ꯍꯥꯏꯕ ꯈꯪꯈꯤꯗ꯭ꯔꯦ꯫ ꯃꯇꯝ ꯑꯗꯨꯗ ꯇꯣꯅꯤꯅ, "ꯑꯆꯥꯄꯣꯠ ꯈꯔꯒ ꯆꯨꯔꯨꯞ ꯑꯃꯒ ꯄꯤꯕꯤꯌꯣ꯫" "ꯑꯧ, ꯍꯣꯏ, ꯌꯥꯔꯦ, ꯌꯥꯔꯦ꯫ ꯁꯦꯜ ꯁꯤꯗ ꯂꯩꯖꯔꯦꯀꯣ꯫" ꯑꯁꯨꯝꯅ ꯇꯣꯅꯤꯗꯨ ꯁꯦꯜꯗꯨ ꯄꯤꯔꯝꯃꯒ ꯃꯍꯥꯛ ꯆꯠꯈꯤ꯫ ꯃꯗꯨꯗ ꯕꯥꯔꯨꯟꯅ, "ꯏꯇꯥꯎ, ꯑꯁꯤ ꯃꯇꯨꯡ ꯏꯟꯅꯔꯒ ꯐꯥꯔꯁꯤ ꯍꯦꯛꯇ꯫" ꯊꯧꯕꯅ, "ꯂꯥꯛꯑꯣ ꯏꯇꯥꯎ꯫" ꯃꯁꯤ ꯍꯥꯏꯔꯒ ꯇꯣꯅꯤꯒꯤ ꯃꯇꯨꯡꯗ ꯃꯈꯣꯏ ꯏꯟꯅꯔꯝꯃꯤ꯫ ꯑꯗꯨꯒ ꯃꯤ ꯂꯩꯇꯕ ꯃꯐꯝꯗ ꯃꯈꯣꯏ ꯑꯍꯨꯝꯅ ꯐꯥꯔꯝꯃꯤ꯫ ꯑꯗꯨꯒ ꯃꯈꯣꯏꯒꯤ ꯀꯥꯔ ꯑꯗꯨꯗ ꯍꯥꯞꯆꯤꯟꯗꯨꯅ ꯆꯠꯈꯤꯔꯝꯃꯤ꯫ ꯑꯁꯣꯝꯗꯅ ꯒꯨꯅꯥꯅꯣꯍꯣꯏꯒꯤ ꯀꯥꯡꯕꯨꯗꯨ ꯇꯣꯅꯤꯅ ꯑꯆꯥꯄꯣꯠ ꯂꯩꯕ ꯆꯠꯈꯤꯕꯗꯣ ꯍꯜꯂꯛꯄ ꯉꯥꯏꯔꯤ꯫ ꯃꯇꯝ ꯑꯗꯨꯗ ꯒꯨꯅꯥꯅꯣꯅ, "ꯇꯣꯅꯤꯗꯨꯅ ꯍꯧꯖꯤꯛ ꯐꯥꯎꯕ ꯂꯥꯛꯇ꯭ꯔꯤꯁꯤꯅ ꯀꯩꯗꯧꯔꯕꯖꯥꯠꯅꯣ? ꯑꯆꯥꯄꯣꯠ ꯂꯩꯕ ꯆꯠꯈ꯭ꯔꯒ ꯍꯜꯂꯛꯇ꯭ꯔꯤꯁꯤꯅ ꯅꯠꯇꯦ, ꯀꯨꯏꯃꯟꯈ꯭ꯔꯦ ꯋꯥꯅꯤ ꯇꯧꯔꯤꯁꯦ꯫" ꯅꯟꯗꯣꯅ, "ꯍꯜꯂꯛꯄꯗꯤ ꯌꯥꯔꯦꯅꯦ ꯃꯥꯁꯨ, ꯀꯩꯗꯧ ꯂꯩꯔꯤꯅꯣ ꯈꯪꯗꯦꯅꯦ꯫ ꯑꯩ ꯐꯣꯟ ꯇꯧꯒꯦꯁꯦ꯫" ꯑꯁꯤ ꯍꯥꯏꯔꯒ ꯐꯣꯟ ꯇꯧꯕꯗꯣ ꯔꯤꯡ ꯆꯠꯂꯒ ꯄꯥꯏꯈꯠꯂꯛꯈꯤꯗꯦ꯫ "ꯑꯁ, ꯐꯣꯟꯁꯨ ꯄꯥꯏꯈꯠꯂꯛꯇꯦꯕ ꯃꯥꯁꯦ꯫ ꯀꯔꯤ ꯇꯧꯕ ꯌꯥꯎꯔꯕꯖꯥꯠꯅꯣ ꯈꯪꯗꯦꯅꯦ꯫" ꯒꯨꯅꯥꯅꯣꯅ, "ꯏꯇꯥꯎ, ꯀꯩꯗꯧꯕ ꯌꯥꯎꯔꯖꯥꯠꯅꯣ ꯃꯥꯕꯣ? ꯍꯜꯂꯛꯄ ꯌꯥꯔꯕꯁꯤ ꯐꯥꯎꯕ ꯍꯜꯂꯛꯇꯦ, ꯐꯣꯟꯁꯨ ꯄꯥꯏꯗꯦ ꯇꯧꯔꯤꯁꯦ꯫" ꯑꯁꯨꯝꯅ ꯃꯈꯣꯏ ꯇꯣꯅꯤ ꯊꯤꯕ ꯆꯠꯂꯤ꯫ ꯑꯁꯣꯝꯗꯅ ꯇꯣꯅꯤꯗꯨ ꯐꯥꯔꯒ ꯊꯣꯏꯍꯣꯏꯒꯤ ꯄꯨꯈ꯭ꯔꯤ ꯃꯄꯥꯟꯒꯤ ꯈꯣꯡꯅꯥꯡ ꯃꯈꯣꯡꯗ ꯊꯣꯏꯕꯨ ꯐꯨꯝꯈꯤꯕ ꯃꯐꯝ ꯑꯗꯨꯗ ꯄꯨꯔꯛꯂꯝꯃꯤ꯫ ꯑꯗꯨꯒ ꯊꯥꯡꯅꯤꯡꯅ, "ꯏꯇꯥꯎ, ꯃꯗꯨ ꯄꯨꯊꯣꯔꯛꯎ꯫" ꯇꯣꯅꯤꯅ, "ꯍꯦ, ꯊꯥꯗꯣ, ꯑꯩꯕꯨ ꯅꯣꯏꯅ ꯐꯥꯔꯤꯕꯁꯤ ꯀꯔꯤꯒꯤꯅꯣ? ꯅꯣꯏ ꯀꯅꯥ ꯀꯅꯥꯅꯣ? ꯍꯥ? ꯅꯣꯏ ꯀꯅꯥ ꯀꯅꯥꯅꯣ?" ꯃꯗꯨꯗ ꯕꯥꯔꯨꯟꯅ, "ꯍꯩꯠ, ꯁꯤꯗ ꯀꯨꯝꯊꯣꯔꯛꯑꯣꯗꯤ ꯀꯣꯛ ꯀꯨꯝꯊꯣꯔꯛꯑꯣꯗꯅ, ꯋꯥ ꯌꯥꯝ ꯉꯥꯡꯒꯅꯨꯀꯣ꯫" ꯇꯣꯅꯤꯅ ꯑꯃꯨꯛ, "ꯍꯩꯠ, ꯅꯪ ꯑꯩꯈꯣꯏ ꯂꯩꯀꯥꯏꯒꯤ ꯕꯥꯔꯨꯟ ꯅꯠꯇ꯭ꯔꯣ? ꯍꯥ, ꯕꯥꯔꯨꯟ?" ꯃꯗꯨꯗ ꯕꯥꯔꯨꯟꯅ, "ꯑꯩꯕꯨ ꯈꯪꯕꯤꯔꯝꯕ, ꯅꯤꯡꯁꯤꯡꯕꯤꯔꯝꯕꯁꯦ ꯌꯥꯝꯅ ꯐꯩ꯫ ꯍꯩ, ꯁꯤꯗ ꯐꯝꯃꯨ, ꯋꯥ ꯍꯪꯒꯦ꯫" ꯇꯣꯅꯤꯅ, "ꯑꯩꯕꯨ ꯀꯟꯕꯤꯌꯨ, ꯅꯣꯏ ꯑꯩꯉꯣꯟꯗꯒꯤ ꯀꯔꯤ ꯄꯥꯝꯃꯤ? ꯍꯥꯏꯔꯛꯑꯣ꯫" ꯋꯥꯗꯨ ꯇꯥꯕꯗ ꯊꯥꯡꯂꯤꯟꯅ ꯌꯥꯝꯅ ꯁꯥꯎꯅ, "ꯍꯩ, ꯒꯨꯅꯥꯅꯣꯒ ꯅꯟꯗꯣꯒ ꯕꯣꯏꯒ ꯀꯗꯥꯏ ꯂꯩ? ꯃꯗꯨ ꯁꯦꯡꯅ ꯍꯥꯏꯔꯛꯎ, ꯅꯊ꯭ꯋꯥꯏ ꯀꯟꯕꯤꯒꯦ꯫" ꯇꯣꯅꯤꯅ, "ꯑꯩ ꯃꯗꯨꯃꯗꯤ ꯈꯪꯗꯦ, ꯑꯩ ꯃꯈꯣꯏꯒ ꯄꯨꯟꯈꯤꯗꯕ ꯀꯨꯏꯔꯦ, ꯑꯗꯨꯅ ꯑꯩ ꯀꯔꯤꯝꯇ ꯈꯪꯗꯦ꯫" ꯃꯗꯨꯗ ꯊꯥꯡꯂꯤꯟꯅ, "ꯍꯩ, ꯁꯠ ꯁꯠ ꯈꯨꯝꯃꯨꯔꯦ ꯅꯆꯤꯟꯗꯣ, ꯅꯆꯤꯟ ꯊꯤꯅꯨꯅꯦ꯫ ꯑꯁꯦꯡꯕꯗꯣ ꯁꯠ ꯁꯠ ꯍꯥꯏꯔꯛꯎ꯫ ꯀꯨꯅꯥ ꯅꯈꯣꯏ ꯀꯗꯥꯏ ꯂꯩ? ꯍꯥꯏꯌꯨꯅꯦ!" ꯑꯁꯤ ꯍꯥꯏꯔꯒ ꯆꯩꯅ ꯀꯜꯂ ꯀꯜꯂꯒ ꯍꯪꯂꯝꯃꯤ꯫ ꯃꯗꯨꯗ ꯇꯣꯅꯤꯅ, "ꯑꯩ ꯍꯥꯏꯒꯦ, ꯑꯩ ꯍꯥꯏꯒꯦ, ꯑꯩ ꯍꯥꯏꯔꯒꯦꯕ꯫" ꯊꯧꯕꯅ, "ꯍꯥꯏꯔꯛꯑꯣꯅꯦ ꯁꯠ ꯁꯠ, ꯅꯆꯤꯟꯒ ꯊꯤꯔꯕ ꯅꯪ ꯂꯣꯏꯁꯤꯜꯂꯦ ꯈꯪꯉꯨ꯫" ꯇꯣꯅꯤꯅ, "ꯍꯥꯏꯔꯒꯦ, ꯑꯩ ꯍꯥꯏꯔꯒꯦ꯫ ꯃꯈꯣꯏ ꯀꯣꯂꯦꯖꯀꯤ ꯒꯦꯠꯀꯤ ꯃꯅꯥꯛꯀꯤꯗ ꯍꯧꯕ ꯈꯣꯡꯅꯥꯡꯈꯣꯡꯗꯣ ꯑꯗꯨꯗ ꯂꯩꯍꯧꯕꯅꯦ꯫" ꯃꯗꯨꯗ ꯊꯥꯡꯅꯤꯅ, "ꯑꯗꯨꯒ ꯋꯥ ꯑꯃꯅ, ꯊꯣꯏꯕꯨ ꯀꯅꯥꯅ ꯍꯥꯠꯂꯤ? ꯁꯦꯡꯅ ꯍꯥꯏꯌꯨ꯫" ꯃꯁꯤ ꯍꯥꯏꯔꯒ ꯆꯩꯅ ꯑꯃꯨꯛ ꯀꯟꯊꯔꯝꯃꯤ꯫ ꯇꯣꯅꯤꯅ, "ꯍꯥꯏꯔꯒꯦ, ꯑꯩ ꯍꯥꯏꯔꯒꯦꯕ, ꯑꯩ ꯍꯥꯏꯔꯒꯦꯃꯦ꯫ ꯊꯣꯏꯗꯣ ꯀꯨꯅꯥꯅꯨꯒ ꯑꯩꯈꯣꯏ ꯑꯍꯨꯝꯅ ꯐꯥꯔꯒ ꯍꯥꯠꯇꯣꯛꯂꯒ ꯃꯐꯝ ꯑꯁꯤꯃꯛꯇꯗ ꯐꯨꯝꯈꯤꯕꯅꯦ꯫" ꯋꯥꯗꯨ ꯇꯥꯕꯗ ꯊꯥꯡꯅꯤ ꯌꯥꯝꯅ ꯄꯦꯟꯗꯅ, "ꯅꯣꯏ ꯌꯥꯝ ꯐꯠꯇꯕ ꯃꯤꯅꯤ꯫ ꯅꯣꯏꯅ ꯀꯔꯤꯁꯨ ꯃꯔꯥꯜ ꯂꯩꯖꯗꯕ ꯊꯣꯏꯕꯨ ꯃꯤꯅꯨꯡꯁꯤ ꯂꯩꯇꯅ ꯍꯥꯠꯇꯣꯛꯄ ꯅꯠꯇ꯭ꯔꯣ?" ꯑꯁꯤ ꯍꯥꯏꯔꯒ ꯊꯥꯡꯅ ꯊꯤꯟꯒꯦ ꯇꯧꯕꯗ ꯕꯥꯔꯨꯟꯅ ꯈꯥꯝꯈꯤ꯫ ꯕꯥꯔꯨꯟꯅ, "ꯑꯦ, ꯑꯦ, ꯏꯇꯥꯎ, ꯏꯇꯥꯎ, ꯁꯦ, ꯑꯗꯨꯅ ꯇꯧꯒꯅꯨ꯫ ꯅꯪꯅ ꯃꯈꯣꯏ ꯂꯣꯏꯅ ꯐꯥꯔꯒ ꯊꯣꯏꯗ ꯁꯤꯟꯅꯔꯒ ꯊꯣꯏ ꯃꯁꯥꯃꯛꯅ ꯂꯃꯟ ꯈꯨꯝꯒꯗꯕꯅꯦ꯫ ꯏꯇꯥꯎ, ꯅꯪ ꯑꯃꯨꯛꯇ ꯐꯥꯊꯧ ꯀꯩꯗꯧꯔꯒꯦ?" ꯃꯇꯥꯡ ꯑꯗꯨꯗ ꯊꯧꯕꯅ, "ꯍꯣꯏ, ꯇꯣꯅꯤ, ꯅꯪꯅ ꯃꯣꯏꯕꯨ ꯇꯧꯁꯤꯟꯅꯔꯒ ꯃꯐꯝꯁꯤꯗ ꯀꯧꯒꯗꯕꯅꯤ꯫ ꯑꯗꯨꯒ ꯑꯩꯈꯣꯏꯒꯤ ꯃꯔꯝꯗ ꯍꯦꯛ ꯍꯥꯏꯔꯕ ꯅꯪ ꯂꯣꯏꯔꯦ ꯈꯪꯉꯨ꯫ ꯀꯧ, ꯅꯪꯒꯤ ꯈꯣꯡꯒꯣꯏꯁꯤꯡꯗꯣ ꯍꯧꯖꯤꯛꯃꯛ ꯀꯧ꯫ ꯁꯦ, ꯁꯤꯗ ꯂꯩꯔꯦ ꯐꯣꯟ꯫" ꯃꯗꯨꯗ ꯇꯣꯅꯤꯅ, "ꯇꯧꯒꯦ, ꯑꯩ ꯐꯣꯟ ꯇꯧꯒꯦ꯫" ꯑꯁꯤ ꯍꯥꯏꯔꯒ ꯐꯣꯟ ꯑꯗꯣ ꯂꯧꯊꯣꯛꯂꯒ ꯇꯧꯏ꯫ "ꯏꯇꯥꯎ, ꯅꯣꯏ ꯀꯥꯏꯗ ꯂꯩꯒꯦ? ꯅꯣꯏ ꯑꯩꯕꯨ ꯂꯧꯕ ꯂꯥꯛꯑꯣ꯫ ꯍꯣꯏ, ꯑꯩꯔꯣ? ꯑꯩꯈꯣꯏ ꯄꯨꯈ꯭ꯔꯤꯒꯤ ꯃꯄꯥꯟꯗ ꯂꯩ꯫ ꯂꯥꯛꯑꯣꯀꯣ, ꯑꯩ ꯊꯝꯃꯦ꯫" ꯑꯁꯤ ꯍꯥꯏꯔꯒ ꯐꯣꯟ ꯊꯝꯈꯤ꯫ ꯃꯗꯨꯗ ꯊꯧꯕꯅ, "ꯀꯔꯤ ꯍꯥꯏꯔꯦ?" ꯇꯣꯅꯤꯅ, "ꯃꯈꯣꯏ ꯂꯣꯏꯅ ꯃꯐꯝꯁꯤꯗ ꯂꯥꯛꯑꯅꯤ꯫" ꯕꯥꯔꯨꯟꯅ, "ꯑꯣ, ꯑꯗꯨꯗꯤ ꯅꯪꯁꯨ ꯁꯤꯗ ꯄꯨꯜꯂꯒ ꯂꯩꯇꯥꯔꯦꯅꯦꯀꯣ꯫ ꯃꯣꯏ ꯂꯥꯛꯑꯒ ꯊꯥꯗꯣꯛꯀꯅꯤ꯫ ꯑꯗꯨꯒ ꯅꯣꯏꯒꯤꯁꯨ ꯉꯁꯤ ꯑꯔꯣꯏꯕ ꯅꯨꯃꯤꯠ ꯑꯣꯏꯔꯗꯧꯅꯤ꯫" ꯑꯁꯤ ꯍꯥꯏꯔꯒ ꯃꯈꯣꯏ ꯒꯨꯅꯥꯅꯨꯍꯣꯏꯒꯤ ꯀꯥꯡꯕꯨꯗꯣ ꯂꯥꯛꯄ ꯉꯥꯏꯔꯝꯃꯤ꯫ ꯑꯁꯣꯝꯗꯅ ꯒꯨꯅꯥꯅꯨꯒꯤ ꯃꯄꯥ ꯁꯅꯥꯍꯟꯅ, "ꯃꯁꯤꯒꯤ ꯑꯉꯥꯡꯁꯤꯅꯅꯦ, ꯉꯁꯥꯏ ꯑꯌꯨꯛꯇꯒꯤ ꯊꯣꯛꯈꯤꯕꯗꯨꯅ ꯍꯧꯖꯤꯛ ꯐꯥꯎꯕ ꯍꯜꯂꯛꯇꯦꯅꯦ ꯃꯁꯦ꯫ ꯑꯁꯨꯛ ꯌꯥꯝꯅ ꯐꯠꯇꯕ ꯑꯉꯥꯡꯁꯤꯕꯨ ꯑꯩꯅ ꯅꯍꯥꯟꯃꯨꯛꯀꯤ ꯃꯄꯣꯛꯇ ꯀꯔꯤ ꯄꯥꯞ ꯂꯩꯗꯨꯅ ꯑꯩꯒꯤ ꯏꯆꯥ ꯑꯣꯏꯅ ꯄꯣꯛꯂꯤꯕꯅꯣ ꯈꯪꯗ꯭ꯔꯦꯅꯦ ꯇꯧꯔꯤꯁꯦ꯫ ꯑꯩꯅꯦ ꯆꯥꯛꯇꯨꯃꯇ ꯊꯣꯡꯂꯨꯈꯤꯒꯦꯗ꯫ ꯃꯁꯤꯒꯤ ꯑꯉꯥꯡꯁꯦ ꯍꯟꯖꯤꯟꯒꯦꯔꯥ ꯍꯟꯖꯤꯟꯂꯣꯏꯒꯦꯔꯥ ꯃꯥꯅ ꯊꯣꯛꯄ ꯇꯧꯖꯔꯁꯅꯨ꯫" ꯑꯁꯨꯝꯅ ꯏꯁꯧ ꯂꯥꯡꯂ ꯂꯥꯡꯂꯒ ꯏꯃꯨꯡꯗ ꯆꯪꯈꯤ꯫ ꯁꯣꯝꯗ ꯅꯥꯀꯟ ꯑꯃꯗꯅ ꯇꯣꯅꯤꯕꯨ ꯄꯨꯟꯗꯨꯅ ꯊꯝꯂꯤꯕ ꯃꯐꯝ ꯑꯗꯨꯗ ꯒꯨꯅꯥꯅꯣꯍꯣꯏꯒꯤ ꯀꯥꯡꯕꯨꯗꯣ ꯂꯥꯛꯂꯦ꯫ ꯃꯗꯨ ꯎꯕꯗ ꯊꯥꯅꯤꯜꯍꯣꯏꯅ ꯂꯣꯠꯂꯒ ꯂꯩꯔꯒ ꯇꯨꯃꯤꯟꯅ ꯌꯦꯡꯂꯤ꯫ ꯃꯇꯝꯗꯣ ꯅꯨꯃꯤꯗꯥꯡ ꯑꯣꯏꯔꯕꯅꯤ꯫ ꯇꯥꯟꯖꯥ ꯑꯗꯨꯗ ꯒꯨꯅꯥꯅꯣꯍꯣꯏꯒꯤ ꯀꯥꯡꯕꯨꯗꯨ ꯂꯥꯛꯂꯦ꯫ ꯃꯗꯨꯗ ꯇꯣꯅꯤꯅ, "ꯏꯇꯥꯎ, ꯑꯩ ꯌꯥꯝꯅ ꯋꯥꯔꯦ, ꯑꯩꯕꯨ ꯑꯃꯨꯛꯇ ꯀꯟꯕꯤꯌꯣ꯫" ꯃꯗꯨꯗ ꯅꯟꯗꯣꯅ, "ꯏꯇꯥꯎ, ꯅꯪꯗꯤ ꯃꯐꯝꯁꯤꯗ ꯀꯩꯗꯧꯔꯝꯃꯤꯕ? ꯑꯗꯨꯒ ꯅꯪꯕꯨ ꯑꯗꯨꯝꯅ ꯋꯥꯅ ꯂꯩꯔꯝꯃꯤꯁꯤꯅ ꯀꯃꯥꯏꯅ ꯇꯧꯔꯤꯅꯣ?" ꯋꯥꯍꯪ ꯑꯗꯨꯒꯤ ꯄꯥꯎꯈꯨꯝꯗꯨ ꯇꯣꯅꯤꯅ ꯈꯨꯝꯕ ꯅꯪꯗ꯭ꯔꯤꯉꯩꯗ ꯊꯥꯅꯤꯜꯍꯣꯏꯗꯣ ꯊꯣꯛꯂꯛꯂꯝꯃꯤ꯫ ꯑꯗꯨꯒ ꯃꯈꯣꯏ ꯊꯣꯛꯂꯛꯄ ꯑꯗꯨꯗ ꯂꯥꯛꯂꯤꯕ ꯒꯨꯅꯥꯅꯣꯍꯣꯏꯒꯤ ꯀꯥꯡꯕꯨꯗꯣ ꯈꯪꯄ꯭ꯔꯦꯛ ꯈꯪꯂꯝꯃꯤ꯫ ꯃꯗꯨꯗ ꯒꯨꯅꯥꯅꯣꯅ, "ꯅꯈꯣꯏ ꯀꯅꯥꯅꯣ? ꯍꯥ? ꯀꯔꯤꯒꯤ ꯇꯣꯅꯤꯕꯨ ꯐꯥꯔꯤꯕꯅꯣ? ꯅꯈꯣꯏ ꯀꯅꯥꯅꯣꯃꯤ?" ꯃꯗꯨꯗ ꯊꯧꯕꯅ ꯅꯣꯛꯂꯒ, "ꯑꯩꯈꯣꯏꯕꯨ ꯁꯛ ꯈꯪꯅꯤꯡꯕ꯭ꯔꯥꯅꯦ? ꯑꯩꯈꯣꯏꯕꯨ ꯁꯛ ꯈꯪꯗ꯭ꯔꯤꯉꯩꯗ ꯃꯐꯝꯁꯤ ꯎꯕꯗ ꯅꯈꯣꯏ ꯀꯔꯤ ꯅꯤꯡꯁꯤꯡꯒꯦ? ꯃꯐꯝꯁꯤꯗ ꯀꯔꯤ ꯊꯧꯗꯣꯛ ꯊꯣꯛꯈꯤ ꯍꯥꯏꯕꯗꯨ ꯅꯤꯡꯁꯤꯡꯗ꯭ꯔꯕ꯭ꯔꯣ?" ꯋꯥꯗꯨ ꯇꯥꯕꯗ ꯅꯟꯗꯣꯅ ꯉꯛꯅ, "ꯑꯗꯨꯗꯤ ꯅꯣꯏ ꯊꯥꯅꯤꯜꯍꯣꯏ ꯅꯠꯇ꯭ꯔꯣ?" ꯊꯥꯅꯤꯜꯅ ꯈꯨꯕꯥꯛ ꯈꯨꯔꯒ, "ꯑꯩꯈꯣꯏꯅꯤ ꯍꯥꯏꯕ ꯈꯪꯕꯤꯔꯝꯕꯒꯤ ꯊꯥꯒꯠꯂꯤ꯫ ꯑꯗꯣ ꯉꯁꯤꯗꯤ ꯑꯩꯒꯤ ꯊꯣꯏꯒꯤ ꯂꯃꯟ ꯈꯨꯝꯃꯅꯤ꯫ ꯅꯣꯏ ꯑꯃꯠꯇ ꯂꯦꯝꯅ ꯊꯥꯔꯣꯏ꯫" ꯋꯥꯗꯨ ꯇꯥꯕꯗ ꯒꯨꯅꯥꯅꯣꯅ ꯀꯔꯦꯝꯅꯔꯒ, "ꯅꯣꯏꯅ ꯑꯩꯈꯣꯏꯗ ꯂꯃꯟ ꯈꯨꯝꯗꯣꯏꯕ?" ꯑꯁꯤ ꯍꯥꯏꯔꯒ ꯃꯈꯣꯏ ꯂꯣꯏꯅ ꯅꯣꯛꯂꯝꯃꯤ꯫ ꯃꯗꯨꯗ ꯕꯥꯔꯨꯟꯅ, "ꯅꯣꯛꯇꯅꯒ ꯇꯧꯔꯤꯌꯦ꯫ ꯌꯦꯡꯅꯤꯡꯗꯦꯅꯦ꯫ ꯅꯣꯏꯅ ꯅꯠꯇ꯭ꯔꯣ ꯊꯣꯏꯕꯨ ꯃꯤꯅꯨꯡꯁꯤ ꯂꯩꯇꯅ ꯃꯐꯝ ꯑꯁꯤꯃꯛꯇꯗ ꯐꯨꯝꯈꯤꯕꯗꯣ? ꯃꯗꯨꯒꯤ ꯆꯩꯔꯥꯛ ꯅꯣꯡꯃ ꯅꯠꯇ꯭ꯔꯒ ꯅꯣꯡꯃ ꯐꯪꯒꯅꯤ ꯈꯪꯗꯕ꯭ꯔꯥ, ꯍꯥ? ꯅꯣꯡꯃꯗꯣ ꯉꯁꯤ ꯈꯨꯗꯛꯁꯤꯗ ꯌꯧꯔꯕꯅꯤ꯫ ꯅꯣꯏ ꯑꯃꯠꯇ ꯂꯦꯝꯅ ꯊꯥꯔꯣꯏ꯫" ꯃꯗꯨꯗ ꯒꯨꯅꯥꯅꯣꯅ ꯌꯥꯝꯅ ꯎꯁꯤꯠꯇꯅ ꯃꯈꯨꯠꯇ ꯌꯥꯎꯔꯤꯕ ꯖꯟꯇ꯭ꯔꯗꯨ ꯎꯠꯂꯒ, "ꯃꯁꯤ ꯅꯣꯏꯅ ꯀꯔꯤ ꯑꯣꯏꯅ ꯎꯒꯦ? ꯃꯁꯤ ꯑꯩꯈꯣꯏꯅ ꯁꯦꯜ ꯌꯥꯝꯅ ꯆꯪꯅ ꯑꯃꯥꯏꯕꯗꯒꯤ ꯂꯩꯈꯤꯕ ꯖꯟꯇ꯭ꯔꯅꯤ, ꯈꯪꯉꯕ? ꯃꯁꯤ ꯑꯩꯈꯣꯏꯗ ꯌꯥꯎꯔꯤꯕ ꯃꯈꯩ ꯊꯣꯏ ꯂꯥꯛꯂꯁꯨ ꯀꯔꯤꯝꯇ ꯆꯪꯕ ꯉꯝꯂꯣꯏ, ꯈꯪꯉꯕ꯭ꯔꯥ? ꯑꯩꯈꯣꯏꯕꯨ ꯂꯃꯟ ꯈꯨꯝꯕ ꯀꯥꯏꯅ꯫" ꯑꯁꯤ ꯍꯥꯏꯔꯒ ꯃꯈꯣꯏ ꯄꯨꯟꯅ ꯅꯣꯛꯂꯝꯃꯤ꯫ ꯃꯈꯣꯏꯅ ꯌꯥꯝꯅ ꯎꯁꯤꯠꯇꯅ ꯅꯣꯛꯂꯤꯉꯩ ꯃꯈꯣꯏꯒꯤ ꯃꯃꯥꯡꯗ ꯊꯣꯏꯒꯤ ꯑꯀꯤꯕ ꯁꯛꯇꯝꯗꯣ ꯊꯣꯔꯛꯂꯦ꯫ ꯃꯗꯨ ꯎꯕꯗ ꯒꯨꯅꯥꯅꯣ ꯎꯁꯤꯠꯇꯅ, "ꯑꯦ, ꯊꯣꯏ, ꯅꯪꯁꯨ ꯑꯩꯈꯣꯏ ꯍꯥꯠꯄ ꯂꯥꯛꯏꯔꯣ? ꯍꯥꯏ ꯍꯥꯏ, ꯀꯔꯤꯝꯇ ꯀꯥꯟꯅꯔꯣꯏꯀꯣ, ꯅꯪꯅ ꯆꯪꯕ ꯉꯝꯃꯣꯏꯀꯣ꯫" ꯋꯥꯗꯨ ꯇꯥꯕꯗ ꯊꯣꯏꯒꯤ ꯊꯋꯥꯏꯗꯣ ꯅꯣꯛꯂꯤ, ꯑꯗꯨꯒ ꯃꯈꯣꯏꯒꯤ ꯃꯅꯥꯛꯇ ꯆꯪꯉꯛꯂꯒ ꯇꯣꯅꯤꯕꯨ ꯂꯥꯛꯇꯅ ꯆꯤꯡꯏ꯫ ꯑꯗꯨꯒ ꯊꯣꯏꯅ, "ꯅꯣꯏꯗ ꯆꯪꯕ ꯉꯝꯂꯣꯏ ꯍꯥꯏꯗꯥꯏꯅꯦ? ꯉꯝꯂꯤꯁꯤꯗꯤ꯫ ꯑꯩ ꯅꯈꯣꯏꯕꯨ ꯑꯝꯇ ꯂꯦꯝꯅ ꯊꯥꯔꯣꯏ꯫" ꯑꯁꯤ ꯍꯥꯏꯔꯒ ꯊꯣꯏꯒꯤ ꯊꯋꯥꯏꯗꯨꯅ ꯇꯣꯅꯤꯕꯨ ꯂꯥꯛꯇꯨꯅ ꯆꯤꯡꯂꯒ ꯆꯠꯈꯤ꯫ ꯃꯗꯨꯗ ꯇꯣꯅꯤꯅ, "ꯑꯩꯕꯨ ꯑꯃꯨꯛꯇ ꯀꯟꯕꯤꯌꯣ, ꯑꯩ ꯂꯥꯜꯂꯦ, ꯊꯣꯏ, ꯑꯩꯕꯨ ꯀꯟꯕꯤꯌꯣ" ꯍꯥꯏꯅ ꯂꯥꯎꯔꯤ꯫ ꯃꯥꯅ ꯂꯥꯎꯔꯤꯕꯗꯣ ꯊꯣꯏꯅ ꯇꯥꯕꯤꯈꯤꯗꯦ꯫ ꯑꯗꯨꯒ ꯃꯥꯕꯨ ꯊꯣꯏꯅ ꯎ ꯃꯊꯛꯇ ꯄꯨꯈꯠꯂꯒ ꯎ ꯃꯊꯛꯇꯒꯤ ꯇꯣꯅꯤꯕꯨ ꯂꯪꯊꯗꯨꯅ ꯍꯥꯠꯈꯤ꯫ ꯃꯗꯨ ꯎꯕꯗ ꯀꯨꯅꯥꯅꯣ ꯍꯣꯏꯗꯣ ꯀꯤꯗꯨꯅ ꯆꯦꯜꯂꯝꯃꯤ꯫ ꯑꯗꯨꯒ ꯃꯈꯣꯏꯅ ꯆꯦꯜꯂꯤꯕꯗꯣ ꯃꯐꯝ ꯍꯣꯡꯂꯝꯗꯦ, ꯃꯐꯝ ꯑꯗꯨꯗ ꯅꯩꯁꯤꯟꯗꯨꯅ ꯑꯗꯨꯃꯛ ꯂꯩꯔꯝꯃꯤ꯫ ꯇꯥꯟꯖꯥ ꯑꯗꯨꯗ ꯃꯈꯣꯏꯒꯤ ꯃꯃꯥꯡꯃꯛꯇꯗ ꯊꯣꯏꯒꯤ ꯊꯋꯥꯏ ꯑꯗꯣ ꯑꯀꯤꯕ ꯁꯛꯇꯝꯗ ꯊꯣꯔꯛꯂꯦ꯫ ꯃꯗꯨꯗ ꯅꯟꯗꯣꯅ, "ꯏꯇꯥꯎ, ꯑꯩꯈꯣꯏ ꯆꯦꯜꯍꯧꯔꯁꯦ, ꯅꯠꯇ꯭ꯔꯕꯗꯤ ꯁꯣꯏꯗꯅ ꯁꯤꯔꯅꯤ꯫" ꯑꯁꯤ ꯍꯥꯏꯔꯒ ꯆꯦꯟꯒꯦ ꯍꯦꯛ ꯇꯧꯕꯒ ꯊꯣꯏꯒꯤ ꯊꯋꯥꯏꯗꯨꯅ ꯃꯈꯣꯏ ꯑꯅꯤ, ꯍꯥꯏꯕꯗꯤ ꯅꯟꯗꯣꯒ ꯕꯣꯏꯒꯗꯨ ꯃꯈꯣꯡꯗ ꯄꯥꯏꯔꯒ ꯆꯤꯡꯂꯒ ꯄꯨꯔꯒ ꯃꯈꯣꯏ ꯎ ꯄꯥꯝꯕꯤ ꯑꯗꯨꯒꯤ ꯃꯊꯛꯇ ꯄꯨꯈꯠꯂꯒ ꯎ ꯃꯊꯛꯇꯒꯤ ꯑꯇꯦꯛꯄ ꯃꯆꯤꯟ ꯇꯨꯝꯕ ꯎꯁꯥ ꯑꯃꯗ ꯃꯈꯣꯏ ꯑꯅꯤꯕꯨ ꯊꯥꯗꯗꯨꯅ ꯊꯤꯜꯍꯟꯗꯨꯅ ꯍꯥꯠꯈꯤ꯫ ꯃꯗꯨꯗ ꯊꯣꯏꯗꯣ ꯀꯂꯛ ꯄꯦꯟꯅ ꯅꯣꯛꯂꯒ, "ꯑꯩꯒꯤ ꯅꯤꯡꯕ ꯊꯨꯡꯒꯗꯧꯔꯦ, ꯑꯃꯈꯛꯇ ꯉꯥꯏꯔꯦ, ꯗꯥ ꯊꯥꯅꯤꯜ, ꯑꯃꯈꯛꯇ ꯉꯥꯏꯔꯦ꯫" ꯑꯁꯤ ꯍꯥꯏꯔꯒ ꯅꯣꯛꯂꯤ꯫ ꯊꯥꯅꯤꯜꯅ, "ꯊꯣꯏ, ꯅꯪꯒꯤ ꯅꯤꯡꯕꯗꯤ ꯊꯨꯡꯍꯜꯂꯗꯕꯅꯤ, ꯅꯪꯒꯤ ꯑꯅꯤꯡꯕ ꯄꯥꯡꯊꯣꯛꯎ꯫" ꯃꯗꯨꯗ ꯊꯣꯏꯅ, "ꯍꯣꯏ, ꯑꯩꯒꯤ ꯑꯄꯥꯝꯕ ꯇꯧꯒꯗꯧꯔꯤꯕꯅꯤ, ꯑꯃꯈꯛꯇ ꯉꯥꯏꯔꯕꯅꯤ꯫" ꯃꯁꯤ ꯍꯥꯏꯔꯒ ꯒꯨꯅꯥꯅꯣꯒꯤ ꯃꯃꯥꯡꯗ ꯂꯦꯞꯂꯔꯤ꯫ ꯃꯗꯨꯗ ꯒꯨꯅꯥꯅꯣꯅ ꯌꯥꯝꯅ ꯀꯤꯅ, "ꯑꯩ ꯌꯥꯝꯅ ꯂꯥꯜꯂꯦ, ꯊꯣꯏ, ꯑꯩꯕꯨ ꯑꯃꯨꯛꯇ ꯉꯥꯛꯄꯤꯌꯨ꯫" ꯃꯗꯨꯗ ꯊꯣꯏꯅ, "ꯀꯔꯤꯒꯤ ꯉꯥꯛꯄꯤꯌꯨ ꯍꯥꯏꯔꯤ? ꯑꯩꯅ ꯁꯤꯔꯝꯗꯥꯏꯗ ꯍꯥꯏꯈꯤꯗ꯭ꯔꯥ, ꯑꯩꯅ ꯅꯈꯣꯏꯕꯨ ꯂꯦꯝꯅ ꯑꯝꯇ ꯊꯥꯔꯣꯏ ꯍꯥꯏꯅ? ꯍꯧꯖꯤꯛꯇꯤ ꯅꯪꯒꯤ ꯊꯋꯥꯏꯗꯣ ꯂꯥꯟꯕꯤꯔꯕ ꯇꯥꯕꯅꯤ꯫ ꯅꯪꯅ ꯁꯤꯖꯔꯤꯕ ꯖꯟꯇ꯭ꯔꯗꯣ ꯑꯃꯥꯏꯕꯒꯤ ꯃꯟꯇ꯭ꯔ ꯌꯥꯎꯔꯤ ꯈꯟꯖꯔꯤ, ꯃꯗꯣ ꯌꯥꯎꯗꯕꯅꯤ꯫ ꯑꯣꯖꯥ ꯃꯥꯏꯕꯅ ꯑꯩꯒꯤ ꯏꯇꯦꯡ ꯄꯥꯡꯂꯤꯕꯅꯤ꯫ ꯅꯪ ꯍꯧꯖꯤꯛꯇꯤ ꯆꯦꯟꯐꯝ ꯂꯩꯔꯔꯣꯏ, ꯑꯩꯒꯤ ꯈꯨꯠꯇ ꯇꯥꯔꯗꯕꯅꯤ ꯉꯁꯤꯗꯤ꯫" ꯑꯁꯤ ꯍꯥꯏꯔꯒ ꯊꯣꯏꯅ ꯒꯨꯅꯥꯅꯣꯒꯤ ꯃꯉꯛꯇ ꯃꯦꯠꯂꯒ ꯋꯥꯡꯅ ꯊꯥꯡꯒꯠꯇꯨꯅ ꯂꯪꯈꯤꯔꯝꯃꯤ꯫ ꯑꯗꯨꯒ ꯂꯥꯛꯅꯕ ꯌꯥꯕ ꯂꯥꯛꯅꯔꯕ ꯃꯇꯨꯡ ꯃꯁꯝ ꯐꯣꯏꯔꯒ ꯄꯣꯔꯛꯑꯒ ꯎ ꯃꯊꯛꯇꯒꯤ ꯂꯪꯊꯗꯨꯅ ꯍꯥꯠꯈꯤ꯫ ꯃꯁꯤꯗꯒꯤ ꯊꯣꯏꯒꯤ ꯊꯋꯥꯏꯗꯣ ꯄꯦꯟꯅ ꯅꯣꯛꯂꯒ, "ꯉꯁꯤꯗꯤ ꯑꯩꯒꯤ ꯅꯤꯡꯕ ꯊꯨꯡꯂꯦ" ꯑꯁꯤ ꯍꯥꯏꯔꯒ ꯅꯣꯛꯂꯤ꯫ ꯑꯗꯨꯒ ꯊꯥꯅꯤꯜ ꯈꯣꯏꯗ ꯑꯣꯟꯁꯤꯜꯂꯒ, "ꯗꯥ ꯊꯥꯅꯤꯜ, ꯗꯥ ꯊꯧꯕ, ꯗꯥ ꯕꯔꯨꯟ, ꯅꯈꯣꯏꯅ ꯑꯩꯒꯤ ꯏꯇꯦꯡ ꯄꯥꯡꯕꯤꯕꯒꯤ ꯍꯥꯏꯅꯤꯡꯉꯥꯏ ꯂꯩꯇꯅ ꯊꯥꯒꯠꯆꯔꯤ꯫" ꯃꯗꯨꯗ ꯊꯥꯂꯤꯟꯅ, "ꯗꯗꯥꯒꯤ ꯊꯣꯏ, ꯅꯪꯒꯤ ꯀꯔꯤ ꯑꯄꯥꯝꯕ ꯋꯥꯠꯂꯤꯕꯒꯦ? ꯗꯗꯥꯗ ꯍꯥꯏꯌꯣ, ꯗꯗꯥꯅ ꯂꯣꯏꯅ ꯄꯥꯡꯊꯣꯛꯀꯅꯤ꯫" ꯃꯗꯨꯗ ꯊꯣꯏꯅ, "ꯗꯥ ꯊꯥꯂꯤꯟ, ꯑꯩ ꯍꯧꯖꯤꯛꯇꯤ ꯅꯤꯡꯕ ꯊꯨꯡꯗꯕ ꯂꯩꯇ꯭ꯔꯦ꯫ ꯑꯩ ꯌꯥꯝꯅ ꯅꯨꯡꯉꯥꯏꯔꯦ ꯗꯗꯥ, ꯑꯗꯨꯕꯨ ꯑꯩꯒꯤ ꯑꯋꯥꯠꯄ ꯑꯃꯗꯤ ꯂꯩꯔꯤ꯫" ꯃꯗꯨꯗ ꯊꯥꯂꯤꯟꯅ, "ꯍꯥꯏꯌꯨ, ꯗꯗꯥꯗ ꯅꯪꯒꯤ ꯀꯔꯤ ꯋꯥꯠꯂꯤꯕ? ꯅꯪꯅ ꯑꯋꯥꯠꯄ ꯈꯨꯗꯤꯡꯃꯛꯇꯣ ꯂꯣꯏꯅ ꯍꯥꯏꯌꯨ, ꯑꯩ ꯁꯣꯏꯗꯅ ꯄꯥꯡꯊꯣꯛꯀꯅꯤꯌꯦ꯫" ꯃꯗꯨꯗ ꯊꯣꯏꯅ, "ꯗꯥ ꯊꯥꯂꯤꯟ, ꯄꯨꯈ꯭ꯔꯤ ꯃꯄꯥꯟꯒꯤ ꯈꯣꯡꯅꯥꯡ ꯃꯈꯣꯡ ꯑꯁꯤꯗ ꯐꯨꯝꯗꯨꯅ ꯂꯩꯔꯤꯕ ꯊꯋꯥꯏ ꯌꯥꯎꯗ꯭ꯔꯕ ꯑꯩꯒꯤ ꯍꯛꯆꯥꯡꯁꯦ ꯂꯧꯊꯣꯛꯄꯤꯔꯒ ꯑꯃꯥꯏꯕ ꯑꯃꯗ ꯂꯥꯏꯁꯣꯟ ꯇꯤꯟꯁꯣꯟ ꯇꯧꯗꯨꯅ ꯑꯩꯒꯤ ꯍꯛꯆꯥꯡꯗꯨꯒꯤ ꯑꯔꯣꯏꯕ ꯃꯊꯧ ꯃꯉꯝ ꯇꯧꯕꯤꯌꯨ꯫ ꯗꯥ ꯊꯥꯂꯤꯟ, ꯃꯁꯤ ꯈꯛꯇꯅꯦ ꯑꯩꯅ ꯄꯥꯝꯂꯤꯕ꯫ ꯑꯩꯕꯨ ꯂꯥꯏꯔꯝꯂꯦꯟꯗ ꯌꯧꯍꯟꯕꯤꯌꯨ ꯗꯥ ꯊꯥꯂꯤꯟ꯫" ꯃꯁꯤ ꯍꯥꯏꯔꯝꯂꯒ ꯊꯣꯏꯒꯤ ꯊꯋꯥꯏꯗꯣ ꯃꯥꯡꯈ꯭ꯔꯦ꯫ ꯊꯣꯏ ꯃꯥꯡꯈꯤꯕ ꯑꯗꯨꯗ ꯊꯥꯂꯤꯟꯗꯣ ꯌꯥꯝꯅ ꯀꯞꯈꯤ꯫ "ꯊꯣꯏ, ꯊꯣꯏ, ꯑꯩ ꯅꯪꯅ ꯍꯥꯏꯕꯗꯣ ꯍꯌꯦꯡꯃꯛ ꯁꯣꯏꯗꯅ ꯇꯧꯒꯅꯤ꯫" ꯃꯗꯨꯗ ꯕꯥꯔꯨꯟꯅ, "ꯏꯇꯥꯎ, ꯀꯞꯀꯅꯨꯁꯦ꯫ ꯍꯌꯦꯡꯗꯣ ꯊꯣꯏꯒꯤ ꯃꯊꯧ ꯃꯉꯝ ꯇꯧꯕꯤꯈ꯭ꯔꯒ ꯃꯥꯕꯨ ꯂꯥꯏꯔꯝꯂꯦꯟꯗ ꯆꯠꯄ ꯉꯝꯅꯕ ꯍꯣꯠꯅꯔꯒ ꯂꯣꯏꯔꯦ ꯀꯩꯅꯣ꯫" ꯊꯧꯕꯅ ꯑꯃꯨꯛ, "ꯍꯣꯏ ꯏꯇꯥꯎ, ꯍꯌꯦꯡ ꯉꯟꯇꯥꯅ ꯑꯃꯥꯏꯕ ꯇꯣꯂꯦꯟ ꯈꯣꯝꯕ ꯍꯣꯏꯗ ꯆꯠꯂꯒ ꯍꯥꯏꯔꯒ ꯇꯧꯔꯁꯦ ꯂꯥꯛꯑꯣ꯫ ꯏꯇꯥꯎ, ꯑꯍꯤꯡꯁꯦ ꯊꯦꯡꯉꯦ, ꯂꯥꯛꯑꯣꯃꯤ, ꯍꯜꯂꯁꯦꯃꯤ ꯏꯇꯥꯎ꯫" ꯃꯁꯤ ꯍꯥꯏꯔꯒ ꯊꯥꯂꯤꯟꯕꯨ ꯅꯝꯗꯨꯅ ꯄꯨꯈꯤ꯫ ꯃꯁꯤꯒꯤ ꯃꯇꯨꯡ ꯃꯊꯪꯒꯤ ꯅꯣꯡ ꯉꯥꯜꯂꯒ ꯍꯥꯏꯅꯈꯤꯕꯒꯤ ꯃꯇꯨꯡ ꯏꯟꯅ ꯊꯣꯏꯒꯤ ꯊꯋꯥꯏ ꯌꯥꯎꯗ꯭ꯔꯕ ꯍꯛꯆꯥꯡ ꯑꯗꯣ ꯐꯨꯝꯈꯤꯕ ꯃꯐꯝ ꯑꯗꯨ ꯇꯧꯈꯥꯏꯔꯒ ꯂꯧꯊꯣꯛꯂꯝꯃꯤ꯫ ꯑꯗꯨꯒ ꯊꯣꯏꯒꯤ ꯏꯃꯨꯡ ꯃꯅꯨꯡꯗꯁꯨ ꯄꯥꯎ ꯄꯤꯗꯨꯅ ꯊꯣꯏꯒꯤ ꯏꯃꯨꯡ ꯃꯅꯨꯡꯁꯨ ꯂꯥꯛꯂꯝꯃꯤ꯫ ꯑꯗꯨꯒ ꯌꯥꯝꯅ ꯀꯞꯂꯝꯃꯤ꯫ ꯑꯁꯨꯝꯅ ꯊꯣꯏꯒꯤ ꯃꯃꯥ ꯃꯦꯃꯥ ꯑꯃꯗꯤ ꯃꯧꯄ꯭ꯋꯥꯅꯨꯄꯥ ꯊꯣꯏꯕ ꯌꯥꯝꯅ ꯀꯞꯈꯤ꯫ ꯇꯥꯟꯖꯥ ꯑꯗꯨꯗ ꯑꯃꯥꯏꯕ ꯇꯣꯂꯦꯟ ꯈꯣꯝꯕꯅ, "ꯌꯦꯡꯉꯣꯏ, ꯍꯧꯖꯤꯛꯇꯤ ꯑꯁꯤꯕ ꯍꯛꯆꯥꯡꯁꯦ ꯃꯊꯧ ꯃꯉꯝ ꯄꯥꯡꯊꯣꯛꯈ꯭ꯔꯁꯤ, ꯊꯦꯡꯈ꯭ꯔꯔꯣꯏꯅꯤ꯫" ꯃꯗꯨꯗ ꯊꯣꯏꯒꯤ ꯃꯃꯥ ꯃꯦꯃꯅ, "ꯍꯣꯏ ꯑꯣꯖꯥ ꯃꯥꯏꯕ, ꯇꯧꯕꯤꯈ꯭ꯔꯁꯤ ꯏꯆꯥꯒꯤ ꯃꯊꯧ ꯃꯉꯝꯗꯣ꯫" ꯑꯁꯨꯝꯅ ꯃꯌꯥꯝ ꯆꯪꯗꯨꯅ ꯊꯣꯏꯒꯤ ꯑꯔꯣꯏꯕ ꯃꯊꯧ ꯃꯉꯝ ꯑꯗꯣ ꯄꯥꯡꯊꯣꯛꯈꯤ꯫ ꯊꯣꯏꯒꯤ ꯃꯊꯧ ꯃꯉꯝꯁꯨ ꯄꯥꯡꯊꯣꯛꯄ ꯂꯣꯏꯅꯈ꯭ꯔꯦ꯫ ꯅꯨꯃꯤꯠꯇꯨꯒꯤ ꯅꯨꯃꯤꯗꯥꯡ ꯄꯨꯡ 11 ꯇꯥꯔꯛꯄ ꯑꯗꯨꯋꯥꯏꯗ ꯊꯥꯅꯤꯜꯗꯣ ꯇꯨꯝꯕ ꯌꯥꯗꯗꯨꯅ ꯃꯈꯣꯏꯒꯤ ꯙꯥꯔꯤꯗ ꯉꯥꯊꯗꯨꯅ ꯐꯝꯂꯒ ꯂꯩꯔꯤꯉꯩ ꯇꯥꯟꯖꯥ ꯑꯗꯨꯗ ꯊꯣꯏꯒꯤ ꯊꯋꯥꯏ ꯑꯗꯣ ꯂꯥꯛꯂꯝꯃꯤ꯫ ꯃꯗꯨꯗ ꯊꯣꯏꯅ, "ꯗꯥ ꯊꯥꯅꯤꯜ, ꯇꯨꯝꯗ꯭ꯔꯤꯕꯣ ꯅꯪꯕꯣ?" ꯈꯣꯟꯖꯦꯜꯗꯨ ꯇꯥꯕꯗ ꯊꯥꯂꯤꯜꯗꯣ ꯀꯣꯏꯌꯦꯡ ꯌꯦꯡꯉꯤ꯫ ꯑꯗꯨꯒ, "ꯀꯅꯥꯅꯣ?" "ꯊꯣꯏ, ꯗꯗꯥꯒꯤ ꯊꯣꯏ꯫ ꯑꯩ ꯇꯨꯝꯗ꯭ꯔꯤꯌꯦ, ꯇꯨꯝꯊꯕ ꯌꯥꯗꯗꯅ ꯍꯛꯆꯤꯠ ꯂꯥꯡꯉꯝꯕꯅꯦ꯫ ꯅꯪꯒꯤ ꯀꯔꯤ ꯋꯥꯠꯂꯤꯕꯒꯦ? ꯍꯥꯏꯌꯨ ꯑꯩꯉꯣꯟꯗ꯫" ꯃꯗꯨꯗ ꯊꯣꯏꯅ, "ꯗꯥ ꯊꯥꯂꯤꯜ, ꯑꯩꯒꯤ ꯑꯋꯥꯠꯄ ꯑꯃꯠꯇ ꯂꯩꯇ꯭ꯔꯦ꯫ ꯉꯁꯤꯗꯤ ꯑꯩ ꯗꯗꯥꯒꯤ ꯁꯛꯇꯝꯁꯦ ꯑꯃꯨꯛꯇꯪ ꯌꯦꯡꯂꯝꯃꯒꯦ ꯍꯥꯏꯗꯨꯅ ꯂꯩꯔꯝꯂꯦꯟꯗ ꯆꯠꯇ꯭ꯔꯤꯉꯩ ꯗꯗꯥꯒꯤ ꯅꯥꯛꯇ ꯂꯥꯛꯂꯝꯕꯅꯦ꯫ ꯍꯧꯖꯤꯛꯇꯤ ꯗꯗꯥꯅ ꯑꯩꯕꯨ ꯂꯩꯔꯝꯂꯦꯟꯗ ꯌꯧꯕ ꯉꯝꯍꯟꯕꯤꯔꯦ꯫ ꯗꯗꯥ, ꯊꯦꯡꯂꯦ, ꯅꯪꯁꯨ ꯄꯣꯊꯥꯔꯣ꯫ ꯑꯩꯁꯨ ꯃꯇꯝ ꯌꯧꯔꯛꯂꯦ꯫ ꯑꯩꯕꯨ ꯂꯧꯕ ꯂꯥꯛꯑꯦ꯫ ꯗꯥ ꯊꯥꯂꯤꯜ, ꯗꯥꯒꯤ ꯄꯨꯟꯁꯤꯗ ꯑꯋꯥ ꯑꯅꯥ ꯂꯩꯇꯅ ꯅꯨꯡꯉꯥꯏꯅ ꯄꯥꯟꯕ ꯑꯣꯏꯕꯤꯌꯨꯀꯣ꯫ ꯑꯩ ꯆꯠꯂꯒꯦ, ꯗꯥ ꯊꯥꯂꯤꯜ꯫" ꯑꯁꯨꯝꯅ ꯍꯥꯏꯔꯝꯂꯒ ꯊꯣꯏꯒꯤ ꯊꯋꯥꯏꯗꯣ ꯇꯞꯅ ꯇꯞꯅ ꯃꯥꯡꯈ꯭ꯔꯦ꯫ ꯃꯗꯨꯗ ꯊꯥꯂꯤꯜꯅ, "ꯊꯣꯏ, ꯅꯪ ꯅꯨꯡꯉꯥꯏꯅ ꯏꯪꯅ ꯆꯤꯛꯅ ꯂꯩꯔꯝꯂꯦꯟꯗ ꯅꯪꯒꯤ ꯊꯋꯥꯏꯅ ꯂꯩꯕ ꯑꯣꯏꯌꯨꯀꯣ꯫" ꯑꯁꯨꯝꯅ ꯊꯥꯂꯤꯜ ꯑꯇꯤꯌꯥꯗ ꯌꯦꯡꯈꯠꯇꯨꯅ ꯃꯄꯤ ꯏꯔꯥ ꯆꯦꯟꯗꯨꯅ ꯌꯦꯡꯍꯧꯈꯤ꯫ ꯃꯊꯪ ꯃꯅꯥꯎ ꯅꯥꯏꯅ ꯆꯠꯊꯖꯔꯛꯂꯤꯕ ꯊꯣꯏꯒꯤ ꯊꯋꯥꯏ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯖꯔꯤ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫